Nungshi bembu dadana. Ayo. Jungkook pakatna kidore. Nungshi khumlakte. Amuksa Jungkook pakatna bem kidorage. Kisi tawdi. Aibu pakatnanba. Nangi matawda yengba. Aina wabadura nangni yengise. Dada adunati yare. Nungshi peri peri. Dada ai laleba. Jungkook khumde. Dada nang sornoba ai lanjari matungda tawjarigeba. Bem. Asumna anidu ngihak wari sanaraba matung phone thamkhre. Jungkook ahingdu wakal aduki matik khalli. Mathangi numitni. Bem. Dada kidorage. Dada ngairi tholo. Nungshi ngakna. Kaige. Tholo. Hana suayakti. Nang thola aroi. Tholake ba. Phone du thamkraba matung Nungshi du tholai. Karo. Nungshi ngakna. Phibam siga. Kada karo. Adu kaidunu haibani. Chatlaga khangi. Dada. Nang kara aroi. Karake ba. Nungshi du magi dadagi maching khangpana gari da karai. Jungkook gari du thauba haure. Kaidunu haibadi yabani. Jungkook tumina lay khumlakte. Dada. Aikhoy yumda. Kaidoba. Cheladabane. Dada. Ai ngamgiroiko. Se gari su khamuba. Jungkook wa ngangakte. Dada gari su khamuba. Jungkook mapi ira chena yenglai magi bemda. Bem. Dada na nungbu asoygam yahoningdi. Dada wakal muna khalaba matungda sina farani khanduna haribane. Nungshi wa amata nganglakte. Magi dada na haiba wasida aranba yaude. Magi punsida tingkhangtana thalli. Pumnamak magi dada na ngaktoktuna lakpani. Magi dada laitaba matamda kari thokani. Kanana mabu kangani haiba ngamde. Magi dada na haribasi mabu asoyngam yahoningde haibasu ma khangi. Nungshi khazai thaktuda marik chawraba pi nanthari. Nanghande laimai thakta tahande. Haikibani pamui haina. Tashayna pamujabani. Jungkook na Nungshigi chintharakliba pirangsu teithokpi. Kakwana. Nangna kapu uningde. Nangi minoktubu yengjage. Dada. Aigi mapuksa yam phatte ko. Asuk phattaba mapukta aina pokluribase. Aina kari lankrabage. Aigi mapuksa warawi. Nangi mapukti afabu ohengani. Aina leri kai semgani. Nangi afaba mapuk. Dada. Aina dadagi nakta laiduna. Dada abu awapamda ay tahaningdige. Kaino nang nahingise. Dada. Aina maram oiduna. Dada abu mina yengtibado ay pamdiye. Adugumba wada matungda haigano. Dada taba pamde. Dada. Aina haiba wada nang yadaba yaroi. Pumnamak aikho inigi aifanabane. Ashamna nungdang yausilai. Fana thenglabau halaktabaduda thabadu pakhatpana loire. Chatni hairambassu natte. Richasu ngasaidagi magi nupida isau langi. Natte nangbu kadaida chatkanina hangobagi dogeba. Thaba kapmang tawna. Aisu thengnahudre. Kaplakano taningde. Nachalmak natrabanina kadaidagi nungsinege. Thaba warona yenglai magi mapuribada.
ꯑꯗꯨꯛ ꯅꯨꯡꯁꯤꯅ ꯂꯩꯃꯤꯟꯅꯔꯒ ꯃꯥꯒꯤꯗꯃꯛꯇ ꯋꯥꯈꯤꯕ ꯄꯨꯝꯕ ꯑꯔꯦꯝꯕ ꯇꯥꯔꯝꯕꯁꯤꯗ ꯃꯣꯏꯇꯥꯆꯧ ꯑꯩꯅ ꯕꯦꯝ ꯅꯨꯡꯁꯤꯗꯦ ꯍꯥꯏꯕꯗꯨꯗꯤ ꯍꯥꯏꯒꯅꯨ ꯑꯩꯅ ꯕꯦꯝꯕꯨ ꯏꯆꯥꯗ ꯏꯆꯥꯒꯨꯝ ꯈꯟꯖꯕꯅꯦ ꯇꯥꯅꯤꯡꯗꯦ ꯅꯪꯁꯨ ꯃꯧꯅꯦ ꯉꯁꯤ ꯏꯃꯨꯡ ꯀꯥꯏꯔꯤꯕꯁꯦ ꯅꯪꯒꯨꯝꯕ ꯃꯧ ꯂꯥꯛꯄꯗꯒꯤꯅꯦ ꯑꯩꯒꯤ ꯕꯦꯝꯅ ꯈꯨꯗꯣꯡꯊꯤꯕ ꯊꯣꯛꯂꯝꯕꯗ ꯅꯪꯁꯨ ꯌꯨꯝꯁꯤꯗ ꯂꯩꯕ ꯌꯥꯔꯣꯏ ꯃꯣꯏꯇꯥꯆꯧ ꯔꯤꯆꯥꯔꯗꯇꯨ ꯃꯩ ꯍꯧꯅ ꯁꯥꯎꯔꯤ ꯄꯥꯈꯠꯄꯁꯨ ꯐꯥꯎꯔꯤ ꯃꯆꯟꯅ ꯍꯜꯂꯛꯇꯕꯁꯤꯗ ꯅꯨꯄꯤꯅ ꯑꯩꯈꯣꯏꯒꯤ ꯇꯥꯇꯣ ꯑꯩꯉꯣꯟꯗꯗꯤ ꯌꯥꯔꯣꯏ ꯈꯪꯉꯕ ꯊꯕꯥꯗꯨ ꯀꯞꯄ ꯅꯠꯇꯅ ꯀꯔꯤꯗꯤ ꯎꯄꯥꯏ ꯂꯩ ꯂꯩꯍꯤꯗꯨ ꯆꯦꯟꯁꯤꯜꯂꯛꯏ ꯃꯃꯥ ꯅꯪ ꯀꯞꯄꯤꯔꯣ ꯊꯕꯥ ꯀꯞꯄꯒ ꯂꯩꯍꯤ ꯃꯃꯥ ꯀꯞꯀꯅꯨ ꯔꯤꯆꯥꯔꯗꯇ ꯑꯣꯟꯁꯤꯟꯗꯨꯅ ꯕꯕꯥ ꯅꯪꯅ ꯃꯃꯥꯗ ꯐꯨꯏꯔꯥ ꯔꯤꯆꯥꯔꯗꯇ ꯈꯨꯝꯃꯛꯇꯦ ꯃꯃꯥ ꯅꯣꯏꯅ ꯈꯠꯅꯔꯤꯗꯣ ꯅꯤꯅꯦ ꯍꯜꯂꯛꯇꯕꯒꯤ ꯅꯠꯇ꯭ꯔꯥ ꯂꯩꯍꯤ ꯌꯥꯔꯦ ꯂꯥꯛꯑꯣ ꯉꯥꯏꯈꯣꯕ ꯊꯕꯥꯗꯨ ꯆꯠꯂꯝꯕꯗꯨ ꯆꯞ ꯂꯦꯞꯄꯤ ꯂꯩꯍꯤ ꯅꯣꯛꯇꯨꯅ ꯅꯦꯅꯦꯗꯣ ꯆꯦꯟꯈꯤꯕꯅꯦ ꯊꯕꯥꯒ ꯔꯤꯆꯥꯔꯗꯀ ꯉꯛꯅ ꯌꯦꯡꯂꯛꯏ ꯑꯁꯦꯡꯕꯅꯦ ꯀꯀꯥ ꯖꯨꯡꯀꯣꯛ ꯍꯥꯏꯒꯨꯝ ꯊꯕꯥꯅ ꯅꯪꯗꯤ ꯀꯅꯥꯅ ꯍꯥꯏꯔꯛꯏꯕ ꯗꯥ ꯇꯣꯝꯊꯤꯟꯒꯤ ꯄꯄꯥꯅ ꯅꯪ ꯃꯣꯏꯗ ꯆꯠꯂꯨꯏꯔꯣ ꯗꯥ ꯇꯣꯝꯊꯤꯟꯅ ꯂꯥꯛꯑꯣ ꯍꯥꯏꯔꯛꯄ ꯑꯗꯨꯒꯤ ꯆꯠꯂꯨꯕ ꯔꯤꯆꯥꯔꯗꯅ ꯖꯨꯡꯀꯣꯛ ꯍꯥꯏꯗꯤ ꯑꯩꯈꯣꯏ ꯅꯦꯅꯦꯒꯤ ꯅꯨꯄꯥ ꯑꯁꯤꯕꯨ ꯈꯪꯗꯦꯍꯦ ꯔꯤꯆꯥꯔꯗ ꯅꯣꯛꯅꯤꯡꯕꯅ ꯂꯣꯏꯔꯦ ꯃꯥꯒꯤ ꯃꯆꯥꯒꯤ ꯃꯇꯧꯗꯨꯗ ꯅꯣꯛꯅꯤꯡꯕꯗꯨ ꯐꯥꯖꯤꯜꯂꯒ ꯑꯗꯣ ꯀꯥꯏꯗꯩꯅꯣꯕ ꯂꯩꯍꯤꯅ ꯈꯪꯗ꯭ꯔꯦꯗ ꯑꯗꯣ ꯃꯃꯥ ꯑꯩ ꯇꯨꯝꯅꯤꯡꯉꯦ ꯂꯩꯍꯤꯗꯨ ꯆꯪꯈ꯭ꯔꯦ ꯑꯃꯨꯛ ꯔꯤꯆꯥꯔꯗꯀ ꯊꯕꯥꯒꯗ ꯉꯥꯏꯍꯧꯔꯦ ꯑꯅꯤꯗꯨ ꯋꯥ ꯑꯃꯠꯇ ꯉꯥꯡꯅꯗꯦ ꯔꯤꯆꯥꯔꯗ ꯏꯀꯥꯏꯅ ꯊꯕꯥ ꯈꯨꯝꯂꯛꯇꯦ ꯔꯤꯆꯥꯔꯗ ꯑꯃꯨꯛꯁꯨ ꯊꯕꯥꯎ ꯊꯕꯥꯗꯨ ꯀꯥꯗ ꯆꯪꯈ꯭ꯔꯦ ꯔꯤꯆꯥꯔꯗꯇꯨ ꯏꯀꯥꯏꯅ ꯃꯀꯣꯛꯇꯨ ꯍꯣꯠꯂꯤ ꯈꯨꯝꯗꯦꯅꯦ ꯁꯣꯏ ꯖꯥꯠꯂꯥ ꯕꯦꯝꯗ ꯊꯤꯅꯁꯨ ꯇꯧꯗꯕ ꯅꯨꯄꯤꯁꯤꯗ ꯑꯩꯅ ꯀꯔꯤꯅꯣ ꯍꯥꯏꯗꯨꯕ ꯏꯆꯟ ꯍꯜꯂꯛꯇꯕꯒꯤ ꯁꯥꯎꯅꯤꯡꯕꯗ ꯄꯉꯥꯡꯗ ꯉꯥꯡꯈ꯭ꯔꯦ ꯀꯔꯤ ꯑꯩꯅ ꯍꯥꯏꯈꯤꯕꯗꯨꯕ ꯅꯄꯥꯝꯗ ꯆꯠꯈ꯭ꯔꯣ ꯀꯥꯏꯅ ꯑꯁ ꯊꯕꯥꯗꯨ ꯐꯤ ꯃꯌꯨꯝ ꯑꯃꯒ ꯊꯣꯔꯛꯏ ꯔꯤꯆꯥꯔꯗ ꯉꯛꯅ ꯊꯕꯥ ꯀꯥꯏꯗꯅꯣ ꯊꯕꯥ ꯁꯥꯎꯅ ꯏꯄꯥꯝꯗ ꯐꯥꯒꯤ ꯇꯧꯕꯅꯦꯕꯁꯦ ꯑꯩ ꯇꯥꯅꯤꯡꯗꯦ ꯇꯥꯅꯤꯡꯉꯣꯕꯁꯦ ꯑꯗꯣ ꯆꯪꯉꯣꯕ ꯆꯪꯉꯣꯏ ꯑꯁꯦꯕ ꯇꯥꯅꯤꯡꯗꯦ ꯑꯩ ꯆꯠꯂꯅꯤ ꯑꯩꯅ ꯍꯥꯏꯕꯗꯨꯒꯤ ꯁꯥꯎꯏꯔꯣ ꯅꯠꯇꯦ ꯑꯩꯗꯤ ꯌꯨꯝ ꯀꯥꯏꯅꯕ ꯂꯥꯛꯄ ꯃꯧꯅꯤ ꯑꯗꯨꯅ ꯃꯤꯒꯤ ꯃꯆꯤꯟ ꯃꯅꯥꯎ ꯀꯥꯏꯅꯍꯟꯕ ꯑꯩ ꯄꯥꯝꯗꯦ ꯑꯩꯅ ꯐꯥꯒꯤ ꯇꯧꯕꯅꯦ ꯍꯥꯏꯔꯒ ꯅꯪꯁꯤꯗꯤ ꯑꯩ ꯆꯠꯀꯦ ꯍꯟꯗꯣ ꯍꯥꯏꯔꯒ ꯆꯠꯀꯦ ꯇꯧꯏ ꯔꯤꯆꯥꯔꯗꯅ ꯊꯠꯂꯤ ꯆꯠꯈꯤꯅꯣ ꯍꯥꯏꯕꯅꯤꯀꯣ ꯊꯕꯥ ꯆꯠꯄ ꯍꯧꯏ ꯔꯤꯆꯥꯔꯗ ꯄ꯭ꯔꯞ ꯂꯥꯛꯑꯒ ꯊꯕꯥꯒꯤ ꯃꯈ꯭ꯋꯥꯡꯗ ꯀꯣꯜꯂꯤ ꯊꯕꯥ ꯏꯁꯧ ꯂꯥꯡꯂꯛ ꯊꯥꯗꯣꯛꯑꯣ ꯍꯥꯏꯕꯅꯦ ꯑꯩꯗꯤ ꯃꯣꯏꯇꯥꯆꯧ ꯍꯥꯎ ꯑꯉꯥꯡ ꯂꯥꯛꯀꯅꯤ ꯍꯥꯏꯕꯅꯦ ꯂꯥꯛꯆꯁꯅꯨ ꯀꯩꯅꯣ ꯊꯕꯥꯅ ꯅꯥꯟꯊꯣꯛꯅꯕ ꯍꯣꯠꯅꯩ ꯑꯗꯨꯕꯨ ꯔꯤꯆꯥꯔꯗꯅ ꯀꯟꯕ ꯍꯦꯟꯕꯅ ꯅꯥꯟꯊꯣꯛꯄ ꯉꯝꯂꯝꯗꯦ ꯔꯤꯆꯥꯔꯗ ꯅꯣꯛꯇꯨꯅ ꯉꯝꯃꯣꯏꯅꯦ ꯊꯕꯥꯅ ꯊꯥꯗꯣꯛ ꯔꯤꯆꯥꯔꯗꯇꯨ ꯋꯥꯒ ꯉꯥꯡꯉꯛꯇꯦ ꯑꯩ ꯆꯠꯂꯔꯣꯏꯕ ꯔꯤꯆꯥꯔꯗ ꯇꯞꯅ ꯊꯥꯗꯣꯔꯛꯏ ꯊꯕꯥ ꯃꯥꯒꯤ ꯃꯄꯨꯔꯣꯏꯕꯗ ꯀꯤꯟꯅ ꯑꯣꯏꯅꯅ ꯁꯨꯔꯝꯃꯤ ꯖꯨꯡꯀꯣꯛꯀꯤ ꯒꯥꯔꯤ ꯃꯈꯣꯜ ꯇꯥꯕꯗ ꯁꯅꯥꯇꯣꯝꯕꯗꯨ ꯊꯣꯛꯂꯛꯑꯝꯃꯤ ꯖꯨꯡꯀꯣꯛ ꯒꯥꯔꯤꯗꯨ ꯒꯦꯔꯦꯖꯇ ꯈꯥꯝꯂꯒ ꯇꯞꯅ ꯀꯨꯝꯂꯛꯏ ꯑꯗꯨꯒ ꯅꯨꯡꯁꯤꯅ ꯇꯣꯡꯂꯤꯕ ꯅꯥꯀꯟꯒꯤ ꯊꯣꯡꯗꯨ ꯍꯥꯡꯗꯣꯛꯇꯨꯅ ꯌꯦꯡꯂꯛꯏ ꯅꯨꯄꯤ ꯑꯍꯜ ꯑꯗꯨꯁꯨ ꯆꯪꯂꯛꯇꯨꯅ ꯅꯨꯡꯁꯤꯕꯨ ꯇꯔꯥꯝꯅ ꯑꯣꯛꯄꯤꯔꯝꯃꯤ ꯂꯥꯛꯑꯣ ꯀꯔꯤꯝ ꯀꯣꯏꯒꯅꯨ ꯅꯌꯨꯝꯃꯛꯅꯤ ꯈꯜꯂꯨꯀꯣ꯫ อ ꯑꯗꯨ ꯍꯥꯏꯔꯒ ꯅꯨꯡꯁꯤꯕꯨ ꯄꯨꯁꯤꯟꯕꯤꯈꯤ꯫
Sanatombana Thumandro Jungkook noktuna mapada michi khachali Adum lerapra Farakpadi nate ko nangise Era chokhataba Thajaki treda idea Thajajaga hanguna mauda Phagi daunida karigi thajadani Jungkook su tapna Aisha phagi dawne babana nokpada yeningbagi Sanatomba tapna Thoiba Si hongdo Nupi ahaladuna red color gi suit ama pirami Nungshi phi phanitu lawdana setli Phajai asuki mati ngorok mauraba kuchududa red machugi phiduna hena magul haplari Nupi ahaladu thokhraba matung Jungkook tu phatlekta phaujilai Khongine koi khwajanu side Nungshi ikaina lukthaki Jungkook na Aibu wanthadana sibatari me nangdoise Nungshi tumina lei khumlakte Jungkook nokmi magi bembu sukon koli Yam pamui Nungshi ikaina Dada Asuk pamuri se kaiginoba Dada hantu haibani Jungkook aduga tabi bajanate Asuk nungshi basibu aigi uhaudradi aibu ngaidana chalamoy driver Dada ataba mina taraga magi Jungkook se ngauri Asuk thiba nupi sibu wana hainarani Aining bhaijo phajebu phaje haibani kai gaigi siba Dada asuk chawba dadana konbada ai sorga honba ngamdre Jungkook aduga tabi bajanate Nungshi ukodo Dada Jungkook tapna thaduri tanjadada nupi ahaldu thongjindagi Thoiba imawa gumo chakjana batarsi Jungkook na Oi nine Lao nini na gawisi Nungshi na Aidi Janingdaba yaroi Mi puk thanba bukaino Dadana chapon mayam pizaraga Jungkook noktuna Adu orasu kitang orasu chadaba yaroi Mina Haibaga nangde Lao Jungkook na lamduna purai Asumna chak ising saraba matung Thabak pumba nupi ahaladuna tauri Nungshi na yaugede haijabani adubu mana yadri Nungshi moigi kada changlai Jungkook na Loraba Nungshi na Nene na yadri mana tahuri Nene dani Kaino Ekai nene se yam nungshi bani Yam nungshi Ngashida thengna dangairi Ngasida thengnarasu khangba ngami Nene se aduki matik chami Yumsigi miyoi pumba yam chami Dadasu yumasidagi tholakpani haibada nopte Nangshu yumsida legadaba mini haibada nopte Dada ai Tumasilo Nungshi kumlakte nontaduna lai Jungkook nungmi changlakduna Nungshibu pangkatli Dada kaino Jungkook naporaktuna phamungda thami Tumo Nungshi tingak Ya Tumdaba yadrona Nungshi kumlakte Jungkook nokmi tumtharai Magi bembu makut paiduna chingthai Magi thabak mapada Nungshigi makoktu thammi Dadagi naktu tumu Dada Waramani potharo Nungshi magi dadagi mathada leiduna tumthakre Mathangi ayukni
ꯅꯨꯡꯁꯤꯗꯨ ꯑꯌꯨꯛ ꯉꯟꯅ ꯍꯧꯗꯨꯅ ꯅꯨꯡꯇꯤꯒꯤ ꯇꯧꯕ ꯃꯊꯧꯒꯨꯝ ꯖꯨꯡꯀꯣꯛꯀꯤ ꯃꯌꯨꯝꯗꯁꯨ ꯇꯧꯔꯤ꯫ ꯖꯨꯡꯀꯣꯛ ꯃꯥꯅ ꯃꯤꯀꯞ ꯊꯣꯛꯂꯛꯄꯗ ꯅꯨꯡꯁꯤ ꯂꯩꯔꯝꯗ꯭ꯔꯦ꯫ ꯁꯥꯎꯅ ꯐꯨꯛ ꯍꯧꯒꯠꯂꯤ ꯑꯗꯨꯒ ꯀꯥꯗꯒꯤ ꯄ꯭ꯔꯞ ꯄ꯭ꯔꯞ ꯊꯣꯔꯛꯏ꯫ ꯃꯥꯅ ꯊꯣꯛꯂꯛꯄꯗ ꯅꯨꯄꯤꯗꯨ ꯋꯥꯏ ꯇꯩꯗꯨꯅ ꯂꯩꯔꯝꯃꯤ꯫ ꯖꯨꯡꯀꯣꯛ ꯄ꯭ꯔꯞ ꯄ꯭ꯔꯞ ꯂꯥꯛꯑꯒ "ꯕꯦꯝ!" ꯅꯨꯡꯁꯤ ꯈꯪꯕꯨ ꯈꯪꯉꯤ ꯑꯁꯨꯛ ꯀꯟꯅ ꯀꯧꯔꯛꯄꯁꯤꯗ ꯏꯉꯛ ꯉꯛꯅ "ꯗꯗꯥ ꯀꯩꯗꯧꯔꯒꯦ?" ꯖꯨꯡꯀꯣꯛ ꯃꯈ꯭ꯋꯥꯡꯒ ꯃꯦꯠꯂꯒ "ꯀꯩꯅꯣ ꯅꯪ ꯇꯧꯏꯁꯦ?" ꯅꯨꯡꯁꯤ ꯀꯤꯅ "ꯗꯗꯥ ꯀꯩ ꯁꯣꯏꯔꯒꯦ?" ꯅꯣꯛꯊꯣꯔꯛꯏ ꯅꯨꯄꯥ ꯑꯣꯏꯕꯗꯨ ꯁꯥꯎꯕ ꯉꯝꯗ ꯑꯗꯨꯛ ꯅꯨꯡꯁꯤꯕ ꯃꯑꯣꯡ ꯑꯗꯨꯗ꯫ "ꯀꯩꯒꯤ ꯉꯟꯅ ꯍꯧꯒꯠꯂꯤꯅꯣ ꯏꯪꯈ꯭ꯔꯀꯥꯟꯁꯤꯗ?" ꯅꯨꯡꯁꯤ ꯉꯛꯅ "ꯈꯤꯇ ꯁꯥꯎꯖꯒꯦ ꯇꯧꯕꯁꯦ ꯁꯥꯎꯕ ꯉꯝꯍꯟꯗꯦ." "ꯀꯤꯕꯨ ꯀꯤꯎꯔꯦ ꯑꯩꯗꯤ." "ꯀꯤꯅꯨꯗ ꯑꯩ ꯅꯉꯣꯟꯗ ꯀꯔꯤꯝ ꯇꯧꯕ ꯉꯝꯃꯣꯏ ꯏꯁꯥꯅ ꯈꯪꯖꯩ." ꯅꯨꯡꯁꯤ ꯅꯣꯛꯃꯤ ꯅꯣꯛꯃꯤ ꯌꯦꯡꯂꯤ꯫ "ꯑꯗꯣ ꯅꯪꯅ ꯍꯧꯒꯠꯂꯤꯗꯣ ꯉꯟꯃꯜꯂꯦ ꯅꯥꯅꯤ ꯑꯃꯨꯛ." "ꯅꯥꯔꯣꯏ ꯅꯨꯡꯇꯤꯒꯤ ꯍꯧꯒꯠꯄꯅꯤꯅ." ꯖꯨꯡꯀꯣꯛ ꯕꯦꯝꯅ ꯄꯥꯏꯔꯤꯕꯗꯨ ꯐꯠ ꯃꯨꯜꯂꯤ꯫ ꯅꯨꯡꯁꯤ ꯉꯛꯅ "ꯗꯗꯥ ꯀꯩꯅꯣ ꯎꯗ꯭ꯔꯣ?" "ꯗꯗꯥ ꯑꯩ ꯇꯧꯒꯦ ꯍꯥꯏꯕ." "ꯂꯦꯞꯐꯝ ꯊꯣꯛꯄ ꯑꯗꯨꯝ ꯂꯦꯞꯄꯨ ꯋꯥ ꯆꯕꯦꯡ ꯆꯕꯦꯡ ꯌꯥꯝꯅ ꯉꯥꯡꯉꯛꯀꯅꯨꯀꯣ." "ꯅꯦꯅꯦ ꯍꯣꯏꯅ ꯎꯔꯒ ꯃꯧ ꯂꯥꯛꯇ ꯉꯥꯏꯔꯤ ꯌꯥꯝ ꯉꯝꯃꯤ ꯍꯥꯏꯈꯤꯅꯤ ꯍꯥꯏꯕ." "ꯅꯦꯅꯦꯅ ꯑꯗꯨꯃꯗꯤ ꯄꯨꯟꯁꯤꯒꯤ ꯍꯥꯏꯔꯣꯏꯀꯣ." ꯍꯥꯏꯅꯔꯤꯉꯩꯗꯨꯗ ꯅꯨꯄꯤ ꯑꯍꯜꯗꯨ ꯊꯣꯛꯂꯛꯑꯝꯃꯤ꯫ "ꯍꯩꯃ ꯚꯦꯝꯃ ꯅꯪꯅ ꯂꯣꯏ ꯇꯧꯔꯕꯣ?" ꯖꯨꯡꯀꯣꯛꯇꯨ ꯈꯪꯕꯨ ꯈꯪꯉꯤ ꯄꯥꯏꯔꯝꯕꯒꯗꯨ ꯁꯠ ꯊꯥꯗꯈꯤ꯫ ꯖꯨꯡꯀꯣꯛ ꯅꯣꯛꯇꯨꯅ "ꯅꯦꯅꯦ ꯑꯉꯥꯡꯁꯤ ꯋꯥꯔꯝꯃꯅꯤꯅ ꯁꯨꯝ." ꯅꯨꯄꯤ ꯑꯍꯜ ꯑꯗꯨ ꯅꯣꯛꯇꯨꯅ "ꯌꯥꯏꯗ ꯌꯥꯏꯗ ꯀꯥꯏꯗꯦ." "ꯑꯗꯨꯗꯤ ꯅꯦꯅꯦ ꯇꯧꯃꯤꯟꯅꯍꯧꯔꯣ." "ꯍꯣꯏ ꯍꯣꯏ ꯅꯦꯅꯦꯅ ꯂꯣꯏ ꯇꯧꯅꯤꯗ." "ꯃꯥꯁꯨ ꯌꯥꯎꯍꯜꯂꯨꯗ." ꯅꯨꯄꯤ ꯑꯍꯜ ꯑꯗꯨ ꯅꯣꯛꯇꯨꯅ "ꯌꯥꯎꯍꯜꯂꯣꯏ ꯌꯥꯎꯍꯜꯂꯣꯏ." "ꯌꯥꯏꯗ ꯀꯥꯏꯗꯦ ꯑꯗꯨꯁꯨ." ꯅꯨꯡꯁꯤ ꯃꯃꯤꯠ ꯂꯥꯎꯊꯣꯔꯛꯏ꯫ ꯅꯨꯄꯤ ꯑꯍꯜ ꯑꯗꯨ ꯅꯣꯛꯇꯨꯅ "ꯑꯣꯟꯊꯣꯛꯅ ꯊꯨꯏꯗ." ꯖꯨꯡꯀꯣꯛꯅ "ꯀꯩꯕꯣ?" "ꯀꯩꯝ ꯅꯠꯇꯦꯗ." ꯖꯨꯡꯀꯣꯛ ꯅꯣꯛꯃꯤ ꯅꯣꯛꯃꯤ ꯆꯪꯈꯤ꯫ ꯆꯪꯂꯝꯗꯥꯏꯗ ꯅꯨꯡꯁꯤꯗ ꯌꯦꯡꯉꯝꯃꯤ꯫ ꯅꯨꯄꯤ ꯑꯍꯜ ꯑꯗꯨ ꯅꯣꯛꯇꯨꯅ "ꯃꯁꯤꯗꯤꯕ." ꯅꯨꯡꯁꯤ ꯏꯀꯥꯏꯅ ꯂꯨꯛꯊꯗꯨꯅ ꯂꯩ꯫ "ꯆꯪꯉꯣ ꯆꯪꯉꯣ ꯗꯨꯛ ꯊꯥꯎꯃꯩ ꯊꯥꯅꯕ ꯇꯧꯊꯣꯛꯎꯔꯣ." "ꯍꯣꯏ ꯅꯦꯅꯦ." ꯅꯨꯡꯁꯤꯁꯨ ꯆꯪꯈꯤ꯫ ꯅꯨꯄꯤ ꯑꯍꯜꯗꯨ ꯅꯣꯛꯐꯦꯠ ꯇꯧꯅ ꯌꯦꯡꯖꯍꯧꯏ꯫ ꯅꯨꯡꯁꯤꯅ ꯀꯥꯗ ꯆꯪꯂꯛꯄꯗ ꯖꯨꯡꯀꯣꯛꯇꯨ ꯂꯩꯔꯝꯗꯦ ꯋꯥꯁꯔꯨꯝꯗ ꯆꯪꯈꯤꯕ ꯃꯥꯜꯂꯤ꯫ ꯅꯨꯡꯁꯤꯁꯨ ꯃꯄꯤꯗꯨ ꯍꯣꯡꯗꯣꯛꯏ꯫ ꯃꯥꯅ ꯂꯩꯊꯣꯔꯛꯄꯗ "ꯏꯃꯥ ꯀꯩꯅꯣ?" ꯖꯨꯡꯀꯣꯛꯅ ꯅꯣꯛꯃꯤ ꯅꯣꯛꯃꯤ ꯌꯦꯡꯗꯨꯅ ꯂꯩꯔꯝꯕꯗꯨꯗ ꯈꯪꯕꯅꯤ꯫ "ꯗꯗꯥ ꯀꯩ ꯈꯨꯌꯦꯡꯅꯣ?" ꯖꯨꯡꯀꯣꯛ ꯈꯨꯝꯂꯛꯇꯦ ꯑꯗꯨꯃꯛ ꯌꯦꯡꯗꯨꯅ ꯂꯩ꯫ "ꯗꯗꯥ." "ꯕꯦꯝ ꯅꯪ ꯆꯥꯊꯣꯛꯑꯒꯦ." "ꯀꯩꯒꯤ?" "ꯌꯥꯝ ꯅꯨꯡꯁꯤꯃꯜꯂꯦ ꯑꯗꯨꯅ ꯄꯨꯟꯅ ꯌꯣꯠꯁꯤꯜꯂꯒ ꯊꯝꯅꯤꯡꯕ." "ꯏꯁ ꯌꯥꯝ ꯄꯥꯝꯃꯨꯏ." "ꯗꯗꯥ ꯑꯗꯨꯃꯥꯏꯅꯒ ꯌꯦꯡꯉꯛꯀꯅꯨ ꯏꯀꯥꯏꯕ ꯑꯩꯗꯤ ꯌꯦꯡꯅꯤꯅ." "ꯗꯗꯥ." "ꯕꯦꯝ ꯅꯪꯅ ꯑꯁꯨ ꯌꯥꯝꯅ ꯅꯨꯡꯁꯤꯔꯤꯁꯦ ꯀꯩ ꯆꯥꯒꯦ?" "ꯁꯥꯃꯨ ꯆꯥꯏꯌꯦ." "ꯑꯗꯨꯅꯅꯤꯗꯅ." ꯖꯨꯡꯀꯣꯛ ꯐꯠ ꯅꯨꯡꯁꯤꯕꯨ ꯀꯣꯟꯒꯦ ꯇꯧꯏ꯫ "ꯗꯗꯥ ꯑꯩꯗꯨ ꯊꯥꯔꯗꯣꯏꯅꯤ." ꯖꯨꯡꯀꯣꯛ ꯅꯣꯛꯃꯤ ꯅꯣꯛꯃꯤ "ꯑꯩꯁꯨ ꯏꯔꯨ ꯂꯨꯔꯕꯗꯣ." "ꯗꯗꯥ ꯌꯥꯝ ꯈꯠꯅꯨ ꯑꯩꯗꯤ ꯈꯠꯅꯤꯡꯕꯗꯣ." "ꯗꯗꯥ." ꯁꯅꯥꯇꯣꯝꯕꯅ ꯅꯨꯄꯥ ꯑꯅꯤꯒ ꯍꯥꯏꯗꯣꯛꯄ ꯆꯠꯈ꯭ꯔꯦ꯫
ꯊꯕꯥꯁꯨ ꯍꯥꯟꯅ ꯈꯪꯂꯕ ꯑꯣꯏꯕꯅ ꯃꯥꯡꯒꯣꯜꯗ ꯐꯛ ꯊꯥꯗꯨꯅ ꯂꯩꯔꯝꯃꯤ꯫ ꯔꯤꯆꯥꯔꯗꯁꯨ ꯁꯥꯒꯩꯒꯤ ꯑꯍꯜ ꯑꯃ ꯀꯧꯔꯨꯔꯦ꯫ ꯊꯕꯥꯅ ꯆꯥꯁꯨ ꯂꯣꯟꯈ꯭ꯔꯦ꯫ ꯁꯨꯃꯥꯡꯗ ꯁꯅꯥꯇꯣꯝꯕꯒꯤ ꯒꯥꯔꯤꯗꯨ ꯈꯥꯝꯃꯤ꯫ ꯌꯥꯝ ꯂꯦꯝꯅ ꯅꯨꯄꯥ ꯑꯍꯨꯝꯗꯨ ꯀꯨꯝꯊꯔꯛꯏ꯫ ꯁꯥꯒꯩꯒꯤ ꯑꯍꯜ ꯑꯗꯨꯅ ꯁꯣꯝꯗ ꯀꯥꯈꯠꯄꯤꯔꯛꯑꯣ꯫ ꯁꯅꯥꯇꯣꯝꯕ ꯅꯣꯛꯃꯤ ꯅꯣꯛꯃꯤ ꯀꯥꯈꯠꯂꯛꯏ꯫ ꯅꯨꯄꯥ ꯑꯅꯤꯗꯨꯁꯨ ꯀꯥꯈꯠꯂꯛꯇꯨꯅ ꯊꯥꯔꯤꯕ ꯐꯛꯇꯨꯗ ꯐꯝꯃꯤ꯫ ꯊꯕꯥ ꯆꯥꯗꯨ ꯄꯨꯊꯣꯔꯛꯇꯨꯅ ꯂꯥꯛꯂꯤꯕ ꯑꯍꯜꯁꯤꯡꯗꯨꯗ ꯑꯃꯃꯝ ꯄꯤꯔꯝꯃꯤ꯫ ꯁꯅꯥꯇꯣꯝꯕ ꯅꯣꯛꯐꯦꯠ ꯇꯧꯅ "ꯏꯆꯥ ꯅꯨꯡꯁꯤꯗꯨ ꯑꯩꯒꯤ ꯏꯆꯥꯅ ꯉꯔꯥꯡꯗꯣ ꯄꯨꯗꯨꯅ ꯂꯥꯛꯑꯦ, ꯑꯉꯥꯡ ꯃꯁꯦꯟ ꯌꯥꯅꯗꯨꯅ, ꯑꯗꯨꯒꯤ ꯄꯥꯎ ꯍꯟꯕ ꯂꯥꯛꯆꯕꯅꯤ꯫ ꯁꯥꯒꯩꯒꯤ ꯑꯍꯜ ꯑꯗꯨꯅ "ꯑꯩꯒꯤ ꯏꯆꯥꯗꯨ ꯌꯥꯝꯅ ꯄꯪꯖꯕꯅꯤ, ꯃꯔꯥꯏꯕꯛꯁꯨ ꯌꯥꯝꯅ ꯊꯤꯔꯕꯅꯤ"꯫ ꯁꯅꯥꯇꯣꯝꯕꯅ "ꯃꯗꯨ ꯑꯩꯈꯣꯏ ꯈꯪꯖꯩ, ꯐꯅ ꯑꯣꯏꯗꯨꯅꯁꯨ ꯑꯩ ꯅꯨꯡꯁꯤꯕꯨ ꯏꯃꯧ ꯑꯣꯏꯕꯗ ꯄꯥꯝꯗꯕ ꯀꯔꯤꯁꯨ ꯂꯩꯖꯗꯦ"꯫ ꯁꯥꯒꯩꯒꯤ ꯑꯍꯜ ꯑꯗꯨꯅ "ꯑꯩꯈꯣꯏꯒꯤꯗꯤ ꯂꯥꯏꯕꯛ ꯐꯕꯅꯤ ꯑꯗꯣꯝꯅ ꯏꯆꯥꯕꯨ ꯏꯃꯧ ꯑꯣꯏꯅꯤꯡꯕ"꯫ ꯁꯅꯥꯇꯣꯝꯕꯒ ꯂꯥꯛꯃꯤꯟꯅꯕ ꯑꯍꯜ ꯑꯃꯅ "ꯑꯩꯈꯣꯏꯒꯤ ꯏꯕꯨꯡꯉꯣꯗꯨꯁꯨ ꯌꯥꯝꯅ ꯐꯕꯅꯤ, ꯇꯧꯕꯇꯕꯨ ꯃꯉꯣꯟꯗ ꯂꯥꯟꯕꯁꯤꯃꯗꯤ ꯌꯥꯗ꯭ꯔꯦ, ꯌꯥꯝ ꯐꯤꯡꯏ"꯫ ꯊꯕꯥ ꯅꯣꯛꯇꯨꯅ "ꯑꯗꯨꯕꯨꯗꯤ ꯅꯨꯄꯥꯅꯤꯗꯅ"꯫ ꯁꯅꯥꯇꯣꯝꯕꯒ ꯂꯥꯛꯃꯤꯟꯅꯕ ꯑꯍꯜ ꯑꯗꯨꯅ "ꯃꯥꯅꯤ ꯃꯥꯅꯤ". ꯁꯅꯥꯇꯣꯝꯕꯅ "ꯃꯆꯤꯟ ꯍꯪꯕ ꯂꯥꯛꯀꯦ ꯍꯥꯏꯕ꯭ꯔꯥ"꯫ ꯊꯕꯥꯅ "ꯂꯥꯛꯆꯔꯔꯣꯏ ꯃꯥꯝꯃ". ꯔꯤꯆꯥꯔꯗꯇꯨ ꯌꯥꯝ ꯂꯦꯝꯅ "ꯏꯆꯜꯅ ꯂꯥꯟꯈꯤꯕ ꯌꯥꯎꯔꯕꯁꯨ ꯃꯥꯝꯃꯅ ꯅꯆꯥꯁꯛꯅ ꯋꯥꯔꯛꯄꯤꯌꯨ, ꯑꯗꯨꯕꯨ ꯂꯥꯏꯑꯣꯏꯈ꯭ꯔꯕ ꯏꯃꯥ ꯕꯕꯥꯗꯗꯤ ꯄꯟꯗꯨꯅ ꯉꯥꯡꯕꯤꯒꯅꯨ". ꯁꯅꯥꯇꯣꯝꯕꯅ "ꯏꯃꯧꯅ ꯌꯨꯝꯗꯨꯗ ꯂꯥꯛꯇꯨꯅ ꯏꯃꯧꯅ ꯇꯧꯅꯤꯡꯕ ꯇꯧꯕꯗ ꯀꯩꯁꯨ ꯀꯥꯏꯗꯦ, ꯊꯤꯡꯕꯤꯅꯕ ꯀꯅꯥꯁꯨ ꯂꯩꯇꯦ". ꯁꯅꯥꯇꯣꯝꯕꯒ ꯂꯥꯛꯃꯤꯟꯅꯕꯗꯨꯅ "ꯑꯗꯨꯗꯤ ꯋꯥꯁꯦ ꯁ꯭ꯋꯥꯏꯗ ꯂꯣꯏꯔꯦꯅꯦ". ꯊꯕꯥꯅ "ꯃꯥꯝꯃ, ꯆꯥ ꯏꯪꯈ꯭ꯔꯅꯤꯌꯦ". ꯁꯅꯥꯇꯣꯝꯕ ꯅꯣꯛꯇꯨꯅ "ꯏꯃꯧꯒꯤ ꯋꯥꯔꯤ ꯁꯥꯟꯅꯕꯗ ꯆꯥꯒ ꯀꯥꯎꯒꯦ ꯇꯧꯏꯍꯦ". ꯃꯌꯥꯝꯗꯨ ꯄꯨꯟꯅ ꯅꯣꯛꯏ꯫ ꯅꯣꯛꯄ ꯈꯔ ꯐꯔꯒ "ꯑꯗꯨꯗꯤ ꯌꯥꯅꯗꯕꯁꯨ ꯂꯩꯇ꯭ꯔꯕꯅꯤꯅ ꯂꯨꯍꯣꯡꯕꯁꯦ ꯈꯔ ꯊꯨꯅ ꯍꯣꯡꯅꯕ ꯇꯧꯔꯁꯤ". ꯔꯤꯆꯥꯔꯗꯇ ꯌꯦꯡꯉꯛꯏ ꯁꯥꯒꯩꯒꯤ ꯑꯍꯜ ꯑꯗꯨꯅ꯫ ꯔꯤꯆꯥꯔꯗꯅ "ꯃꯥꯝꯃ, ꯃꯥꯝ ꯍꯣꯏꯅ ꯈꯟꯅꯕꯗꯣ ꯅꯆꯥꯒꯤꯗꯤ ꯌꯥꯖꯔꯦ, ꯃꯗꯨꯗ ꯄꯥꯝꯗꯕ ꯀꯔꯤꯁꯨ ꯂꯩꯖꯗꯦ". ꯁꯅꯥꯇꯣꯝꯕꯗꯨ ꯅꯣꯛꯐꯦꯠ ꯇꯧꯅ "ꯑꯗꯨꯗꯤ ꯏꯇꯥꯎꯅ ꯀꯔꯤ ꯄꯥꯝꯃꯤꯕ"꯫ ꯁꯥꯒꯩꯒꯤ ꯑꯍꯜ ꯑꯗꯨꯅ "ꯉꯁꯤꯒꯤꯗꯤ ꯏꯆꯥꯗꯣ ꯉꯟꯅ ꯊꯤꯟꯕꯤꯔꯛꯑꯣ, ꯑꯗꯨꯒ ꯂꯨꯍꯣꯡꯕꯗꯨꯅ ꯀꯣꯟꯅ ꯅꯨꯄꯤ ꯃꯁꯦꯟ ꯀꯨꯊꯤ ꯌꯦꯡꯅꯔꯒ ꯈꯟꯅꯔꯁꯤ". ꯁꯅꯥꯇꯣꯝꯕꯁꯨ ꯅꯣꯛꯃꯤ ꯅꯣꯛꯃꯤ "ꯑꯩꯒꯤꯗꯤ ꯏꯌꯥꯗ ꯌꯥꯖꯔꯦ". ꯑꯁꯣꯝꯗꯅ ꯉꯁꯥꯏꯗꯒꯤ ꯅꯨꯄꯤꯅ ꯆꯠꯄ ꯃꯐꯝ ꯈꯨꯗꯤꯡ ꯏꯀꯥꯏ ꯈꯪꯗꯕ ꯅꯨꯄꯥꯗꯨꯅ ꯏꯟꯅꯗꯨꯅ ꯂꯩ꯫ ꯉꯥꯅꯨ ꯃꯄꯤꯅ ꯆꯠꯄꯗ ꯃꯆꯥꯅ ꯃꯇꯨꯡꯗ ꯏꯟꯅꯕꯗꯧꯅ꯫ ꯅꯨꯄꯤ ꯑꯍꯜ ꯑꯗꯨ ꯅꯣꯛꯇꯨꯅ "ꯊꯣꯏꯕ, ꯅꯪꯕꯨ ꯆꯥꯛ ꯊꯣꯡꯕꯁꯦ ꯌꯥꯎꯒꯦ ꯍꯥꯏꯕ꯭ꯔꯣ"꯫ ꯖꯨꯡꯀꯣꯛ ꯅꯣꯛꯃꯤ ꯅꯣꯛꯃꯤ "ꯑꯥꯎ, ꯃꯇꯦꯡ ꯈꯔ ꯄꯥꯡꯕꯤꯒꯗꯧꯕꯅꯤꯗ". ꯅꯨꯡꯁꯤ ꯏꯀꯥꯏꯃꯟꯕꯅ ꯖꯨꯡꯀꯣꯛꯇ ꯁꯥꯎꯅ ꯌꯦꯡꯂꯛꯏ꯫ ꯅꯨꯄꯤ ꯑꯍꯜ ꯑꯗꯨ ꯅꯨꯡꯁꯤꯗ ꯑꯣꯟꯁꯤꯟꯗꯨꯅ "ꯆꯪꯉꯣ ꯆꯪꯉꯣ ꯏꯕꯦꯝꯃ, ꯉꯥꯏꯍꯥꯛ ꯂꯩꯔꯗꯤ ꯅꯨꯄꯤ ꯌꯦꯡꯕ ꯂꯥꯛꯅꯔꯅꯤ". ꯅꯨꯡꯁꯤꯅ "ꯊꯜꯂꯤꯗꯅꯤꯅꯦ, ꯃꯣꯏꯅ ꯂꯥꯛꯑꯁꯨ ꯆꯥꯛꯈꯨꯝꯁꯤꯗ ꯂꯥꯛꯆꯅꯤ". ꯅꯨꯄꯤ ꯑꯍꯜ ꯑꯗꯨ ꯅꯣꯛꯇꯨꯅ "ꯃꯗꯨ ꯌꯥꯗꯦꯅꯦ". ꯖꯨꯡꯀꯣꯛꯅ "ꯃꯁꯤ ꯑꯉꯥꯡꯁꯦ ꯋꯥ ꯉꯥꯡꯅꯕ ꯌꯥꯗ꯭ꯔꯕꯅꯤ". ꯅꯨꯡꯁꯤꯅ "ꯗꯗꯥ". ꯑꯁꯨꯝꯅ ꯅꯨꯄꯤ ꯊꯤꯟꯕꯒꯤ ꯃꯇꯝ ꯌꯧꯔꯛꯇꯨꯅ ꯃꯀꯨ ꯏꯕꯨꯡꯉꯣꯗ ꯈꯣꯏꯔꯝꯃꯤ꯫ ꯃꯅꯦꯗ ꯑꯃꯨꯛ ꯈꯣꯏꯔꯝꯂꯕ ꯃꯇꯨꯡ ꯅꯨꯄꯤ ꯑꯍꯜ ꯑꯗꯨꯅ "ꯆꯣ ꯆꯣ, ꯊꯣꯏꯕꯗ ꯆꯠꯂꯨꯈꯤꯒꯦ ꯍꯥꯏꯔꯝꯃꯨ". "ꯍꯣꯏ, 'ꯅꯤꯅꯦ'".
Thank you.